ꯑꯗꯣꯝ ꯒꯥꯔꯤ ꯃꯆꯥ ꯗꯔꯀꯥꯔ ꯑꯣꯏꯕꯤꯕ꯭ꯔꯥ? ꯁꯨꯞꯅꯒꯤ ꯃꯤꯅꯤꯠ 30ꯒꯤ ꯃꯅꯨꯡꯗ ꯗꯣꯀꯨꯃꯦꯟꯠ ꯏꯆꯪ ꯆꯪꯗꯅ ꯚꯦꯁꯄꯥ ꯑꯃꯗꯤ ꯑꯦꯄ꯭ꯔꯤꯂꯤꯌꯥꯒꯤ ꯑꯄꯥꯝꯕ ꯃꯣꯗꯦꯜꯁꯤꯡ ꯁꯨꯞꯅꯇꯒꯤ ꯂꯨꯄꯥ 10,000 ꯈꯛꯇꯪ ꯄꯨꯊꯣꯛꯄꯤꯗꯨꯅ ꯂꯣꯟ ꯑꯣꯏꯅ ꯂꯧꯕ ꯌꯥꯕꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯀꯟꯇꯦꯛ ꯇꯧꯕꯤꯔꯛꯎ 9089895330 ꯑꯃꯗꯤ 9615823252꯫ ꯇꯨꯂꯁꯤ ꯃꯣꯇꯣꯔꯁ ꯄ꯭ꯔꯥꯏꯚꯦꯠ ꯂꯤꯃꯤꯇꯦꯗ, ꯊꯥꯡꯃꯩꯕꯟ ꯑꯃꯗꯤ ꯁꯉꯥꯏꯄ꯭ꯔꯧ꯫ ꯈꯨꯗꯣꯡꯆꯥꯕ ꯑꯁꯤ ꯃꯥꯡꯍꯟꯕꯤꯒꯅꯨ, ꯉꯁꯤꯃꯛ ꯀꯟꯇꯦꯛ ꯇꯧꯕꯤꯔꯛꯎ꯫ Terms and condition apply. ꯈꯨꯔꯨꯝꯖꯔꯤ, ꯒꯨꯗ ꯑꯥꯐꯇꯔꯅꯨꯟ꯫ ꯏꯂꯤꯠ ꯇꯤꯚꯤꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯤꯠꯌꯦꯡ ꯇꯥꯕꯤꯔꯤꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎ ꯆꯦꯁꯤꯡꯒꯤ ꯀꯥꯔꯇꯨꯟꯁꯤꯡꯗ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯟꯅꯤꯡꯂꯤꯕ ꯍꯥꯏꯕꯗꯨ ꯃꯤꯌꯥꯝꯗ ꯁꯟꯗꯣꯛꯅ ꯊꯝꯖꯒꯦ꯫ ꯑꯍꯥꯟꯕꯗ ꯂꯧꯈꯠꯆꯒꯦ, ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯍꯥꯏꯕꯁꯤꯗ, ꯑꯣꯟꯊꯣꯛꯄꯅꯤꯗ ꯍꯥꯏꯔꯤꯕ ꯀꯥꯔꯇꯨꯟꯁꯤ ꯌꯦꯡꯕꯤꯌꯨ꯫ ꯑꯩꯈꯣꯏꯒꯤ ꯁꯨꯃꯥꯡ ꯂꯤꯂꯥꯒꯤ ꯁꯤꯟ ꯑꯃꯅꯤ꯫ ꯃꯌꯥꯝꯁꯤ ꯀꯣꯏꯔꯒ ꯁ꯭ꯇꯦꯖ ꯃꯊꯛꯁꯤꯗ ꯑꯩꯈꯣꯏ ꯂꯤꯂꯥ ꯇꯧꯔꯦ꯫ ꯑꯗꯩ ꯂꯤꯂꯥꯒꯤ ꯁꯤꯟ ꯑꯗꯨꯒꯤ ꯗꯥꯏꯂꯣꯛꯅꯤ꯫ ꯑꯗꯩꯗ ꯉꯁꯥꯏ ꯃꯄꯨꯁꯤꯅ ꯍꯥꯏꯔꯛꯄꯅꯤ ꯅꯤꯡꯊꯧꯁꯤꯅ, "ꯅꯤꯡꯊꯧ, ꯄ꯭ꯔꯖꯥ ꯃꯤꯌꯥꯝ ꯌꯥꯝꯅ ꯋꯥꯔꯦꯅꯦ" ꯍꯥꯏꯅ ꯍꯥꯏꯕ꯫ ꯑꯗꯩꯗ ꯅꯤꯡꯊꯧꯁꯤꯅ ꯈꯨꯝꯒꯅꯤ, "ꯎꯄꯥꯏ ꯂꯩꯇꯦ ꯏꯄꯨ, ꯀꯥꯎꯔꯕ꯭ꯔꯅꯦ? ꯅꯁꯨꯗꯤ ꯂꯤꯂꯥꯒꯤ ꯅꯤꯡꯊꯧ ꯁꯥꯕꯅꯤꯅꯦꯅ"꯫ ꯄꯤꯅꯤꯡꯉꯤꯕ ꯑꯥꯔꯊꯁꯦ ꯃꯌꯥꯝ ꯈꯪꯉꯝꯃꯅꯤ꯫ ꯂꯩꯕꯥꯛꯀꯤ ꯅꯤꯡꯊꯧꯁꯦ, ꯃꯁꯤꯅ ꯃꯔꯝ ꯑꯣꯏꯔꯀꯥꯟꯗ ꯍꯥꯏꯇꯥꯔꯦ, ꯄ꯭ꯔꯖꯥꯅ ꯈꯜꯂꯤꯁꯦ, ꯄ꯭ꯔꯖꯥꯁꯤꯡ ꯌꯥꯝ ꯋꯥꯔꯦ꯫ ꯑꯗꯨꯅ ꯍꯧꯖꯤꯛ ꯇꯣꯉꯥꯟ ꯇꯣꯉꯥꯟꯕ ꯃꯥꯏꯀꯩꯗꯒꯤ ꯂꯥꯎꯕ ꯈꯣꯡꯕ, ꯀꯔꯤ ꯇꯧꯕ ꯃꯌꯥꯝ ꯑꯃ, ꯉꯥꯡꯕ ꯁꯛꯄ, ꯑꯗꯒꯤ ꯁ꯭ꯂꯦꯡ ꯉꯥꯡꯕ ꯈꯣꯠꯄ ꯃꯌꯥꯝ ꯑꯃ ꯑꯩꯈꯣꯏ ꯑꯗꯨꯝ ꯊꯦꯡꯅꯔꯦ꯫ ꯑꯗꯨꯅ ꯁ꯭ꯋꯥꯏꯁꯤꯗ ꯅꯤꯡꯊꯧꯁꯤꯅ ꯈꯤꯇꯪ ꯇꯧꯕꯤꯌꯨ꯫ ꯅꯤꯡꯊꯧꯁꯤ ꯀꯅꯥꯅꯣ? ꯂꯩꯕꯥꯛꯀꯤ ꯃꯀꯣꯛꯅꯤ꯫ ꯂꯩꯕꯥꯛꯀꯤ ꯃꯀꯣꯛꯇꯨꯅ ꯍꯥꯏꯕꯅꯤ, "ꯎꯄꯥꯏ ꯂꯩꯇꯦ ꯏꯄꯨ, ꯀꯥꯎꯔꯕ꯭ꯔꯅꯦ? ꯅꯁꯨꯗꯤ ꯂꯤꯂꯥꯒꯤ ꯅꯤꯡꯊꯧ ꯁꯥꯕꯅꯦꯅ"꯫ ꯃꯌꯥꯝꯅ ꯑꯇꯣꯞꯄꯗꯒꯤ ꯁ꯭ꯋꯤꯆ ꯇꯧꯔꯒ ꯄꯥꯏꯔꯒ ꯂꯩꯕ꯭ꯔꯥ, ꯑꯩꯈꯣꯏꯒꯤ ꯃꯊꯧꯅꯥ ꯌꯥꯎꯗ꯭ꯔꯕ ꯂꯤꯂꯥꯒꯤ ꯅꯤꯡꯊꯧ ꯇꯥꯔꯕ꯭ꯔꯥ ꯑꯩꯈꯣꯏꯒꯤ ꯅꯤꯡꯊꯧꯁꯦ ꯍꯥꯏꯕꯒꯤ ꯋꯥꯍꯪ ꯑꯃꯈꯛ ꯍꯪꯉꯀꯥꯟꯗ ꯃꯌꯥꯝꯗ ꯑꯩꯈꯣꯏꯒꯤ ꯑꯆꯧꯕ ꯃꯦꯁꯦꯖ ꯑꯃ ꯄꯤꯕ ꯀꯥꯔꯇꯨꯟꯅꯤ ꯍꯥꯏꯗꯅ ꯑꯩꯒꯤ ꯃꯣꯠꯇꯒꯤ ꯊꯝꯖꯒꯦ꯫ ꯌꯥꯝꯅ ꯏꯂꯥꯕꯣꯔꯦꯠ ꯇꯧꯗ꯭ꯔꯒꯁꯨ ꯌꯥꯝꯅ ꯈꯪꯅꯔꯕ ꯋꯥꯐꯝꯅꯤꯅ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯕꯅꯤ꯫ ꯂꯣꯏꯔꯦꯗꯅ ꯍꯥꯏꯁꯤꯗ ꯌꯦꯡꯕꯤꯌꯨ, ꯋꯥꯔꯤ ꯁꯥꯟꯅꯕꯅꯤ ꯃꯣꯏꯁꯦ꯫ ꯃꯣꯔꯦꯗ ꯊꯤꯡꯕꯗꯗꯤ ꯀꯔꯤꯁꯨ ꯇꯧꯗ ꯃꯥꯜꯂꯦꯅ ꯑꯩꯈꯣꯏ ꯃꯣꯔꯦꯗ ꯀꯃꯥꯟꯗꯣ ꯆꯪꯕꯒꯤ ꯊꯤꯡꯕ, ꯃꯗꯨꯒꯤ ꯃꯇꯥꯡꯗ ꯇꯣꯉꯥꯟꯕ ꯄꯥꯎꯆꯦꯁꯤꯡꯗ ꯐꯣꯡꯅꯕ ꯑꯩꯈꯣꯏ ꯑꯩꯈꯣꯏꯗꯒꯤ, ꯑꯩꯈꯣꯏꯒꯤ ꯃꯣꯔꯦꯒꯤ ꯀꯣꯟꯗꯣꯡ ꯂꯥꯏꯔꯦꯝꯕꯤ ꯃꯄꯥꯗꯒꯤ ꯆꯪꯕ ꯌꯥꯗ꯭ꯔꯦ ꯍꯥꯏꯗꯅ ꯃꯌꯥꯝ ꯊꯠꯂ ꯂꯩꯔꯦ ꯍꯥꯏꯕꯒꯤ ꯄꯥꯎ ꯂꯥꯛꯅꯕ, ꯑꯗꯨꯗ ꯕꯦꯁ ꯇꯧꯔꯒ ꯏꯔꯛꯄꯅꯤ꯫ ꯃꯣꯔꯦꯗ ꯊꯤꯡꯕꯗꯗꯤ ꯀꯔꯤꯁꯨ ꯇꯧꯗ ꯃꯥꯜꯂꯤꯅꯦ ꯑꯅ ꯍꯥꯏꯕ꯫ ꯑꯗ ꯈꯨꯝꯃꯛꯑꯦ ꯅꯨꯄꯥꯁꯤꯅ, "ꯑꯣ, ꯁ꯭ꯋꯥꯏꯒꯤꯗꯨꯅ ꯍꯣꯁꯄꯤꯇꯥꯜ ꯌꯥꯝꯅ ꯂꯩꯕ, ꯑꯥꯗꯗꯤ ꯁꯣꯛ ꯄꯟꯕꯗ ꯂꯥꯌꯦꯡꯐꯝ ꯂꯩꯇꯕ"꯫ ꯐꯥꯒꯤ ꯇꯧꯅꯔꯛꯏꯅꯦ ꯍꯧꯖꯤꯛ꯫ ꯑꯗꯨꯅ ꯍꯧꯖꯤꯛꯇꯤ ꯂꯣꯁꯤ ꯆꯤꯡꯗꯁꯨ ꯇꯝꯗꯁꯨ ꯆꯞ ꯃꯥꯟꯅꯅ ꯂꯩꯍꯟꯅꯕꯒꯤ ꯋꯥꯐꯝꯗꯨꯅꯤ꯫ ꯆꯤꯡꯗꯅ ꯂꯣ ꯑꯃ, ꯇꯝꯗꯅ ꯂꯣ ꯑꯃ ꯂꯩꯕ ꯌꯥꯔꯣꯏ ꯍꯥꯏꯕ ꯋꯥꯐꯝꯗꯨꯅꯤ꯫ ꯑꯗꯨꯅ ꯀꯩꯗꯧꯕꯒꯤ ꯆꯪꯕ ꯌꯥꯔꯣꯏꯗꯣꯏꯅꯣ? ꯃꯅꯤꯄꯨꯔ ꯄꯨꯂꯤꯁ ꯍꯥꯏꯔꯒ ꯑꯩꯈꯣꯏꯒꯤ ꯃꯩꯇꯩ ꯉꯥꯛꯇꯅ ꯑꯣꯏꯕ, ꯃꯦꯖꯣꯔꯤꯇꯤ ꯑꯣꯏꯕ ꯑꯗꯨꯒꯤ ꯏꯊꯅꯤꯛ ꯂꯥꯏꯟꯗ ꯆꯪꯕ ꯌꯥꯔꯣꯏ ꯍꯥꯏꯅ ꯆꯤꯐ ꯃꯤꯅꯤꯁꯇꯔ ꯃꯁꯥꯅꯁꯨ ꯐꯣꯡꯗꯣꯛꯈꯤꯕ ꯂꯩꯕꯗꯨꯅꯤ꯫ ꯑꯗꯨꯅ ꯑꯩꯈꯣꯏ ꯍꯥꯟꯅꯗꯒꯤꯁꯨ ꯂꯩ, ꯃꯈꯥ ꯇꯥꯅ ꯊꯤꯡꯗꯨꯅ ꯂꯩꯕꯗꯣ ꯉꯁꯤ ꯌꯧꯔꯅꯤ ꯍꯥꯏꯕ ꯋꯥꯐꯝꯁꯨ ꯉꯁꯤꯒꯤ ꯅ꯭ꯌꯨꯁꯄꯦꯄꯔꯁꯤꯡꯗ ꯆꯤꯐ ꯃꯤꯅꯤꯁꯇꯔꯅ ꯐꯣꯡꯗꯣꯛꯈꯤꯕ ꯂꯩꯕꯗꯨꯅꯤ꯫ ꯑꯗꯨꯅ ꯁ꯭ꯋꯥꯏꯁꯤꯗ ꯄ꯭ꯔꯖꯥꯁꯤꯡꯅ ꯈꯣꯠꯂꯛꯄ, ꯄ꯭ꯔꯖꯥꯁꯤꯡꯅ ꯈꯟꯕ ꯋꯥꯈꯜꯂꯣꯟꯗꯨ ꯉꯁꯥꯏꯒꯤ ꯀꯥꯔꯇꯨꯟꯁꯤꯗ ꯄꯨꯊꯣꯔꯛꯄꯅꯤ꯫ ꯃꯥꯅ ꯍꯥꯏꯁꯦ, ꯃꯣꯔꯦꯗ ꯊꯤꯡꯕꯗꯗꯤ ꯀꯔꯤꯝ ꯇꯧꯗꯧ ꯃꯥꯜꯂꯤ, ꯁꯤꯗꯗꯤ ꯇꯤꯌꯥꯔ ꯒꯥꯁ ꯀꯥꯞꯄꯣ, ꯃꯣꯛ ꯕꯣꯝ ꯀꯥꯞꯄꯣ, ꯑꯗꯒꯤ ꯁꯤ ꯄꯦꯂꯦꯇꯦꯠ ꯕꯨꯂꯦꯠꯄꯨ ꯀꯥꯞꯇꯅ ꯇꯧꯔꯛꯄ ꯃꯌꯥꯝꯗꯨꯅꯤ꯫ ꯑꯗꯨꯅ ꯄꯦꯂꯦꯠ, ꯑꯩꯈꯣꯏꯒꯤ ꯅꯣꯡꯃꯩ ꯃꯔꯨ ꯀꯥꯞꯊꯣꯛꯇꯅ ꯁꯣꯛꯄ ꯃꯌꯥꯝ, ꯃꯀꯣꯛꯇ 30-40ꯒ ꯄꯥꯟꯕ ꯌꯥꯎꯔꯤꯗꯨꯅꯤ꯫ ꯑꯗꯒꯤ ꯁꯤꯒꯤ ꯁꯥꯒꯟꯁꯤ ꯄꯨꯔꯥ ꯍꯤꯛꯇꯣꯛꯈꯤꯗꯅ ꯂꯩꯔꯤꯕ ꯃꯌꯥꯝ ꯌꯥꯎꯔꯤꯗꯨꯅꯤ꯫ ꯑꯗꯨꯅ ꯁ꯭ꯋꯥꯏꯁꯤꯗꯅꯤ ꯃꯥ ꯈꯨꯝꯃꯦ꯫ ꯑꯗꯣ, "ꯑꯣ, ꯁ꯭ꯋꯥꯏꯒꯤꯗꯅ ꯍꯣꯁꯄꯤꯇꯥꯜ ꯌꯥꯝ ꯂꯩꯕ, ꯑꯥꯗꯗꯤ ꯑꯁꯣꯛ ꯑꯄꯟ ꯌꯥꯎꯔꯒ ꯍꯣꯁꯄꯤꯇꯥꯜ ꯂꯩꯇꯦ ꯆꯤꯡꯗꯗꯤꯅ", ꯑꯗꯨꯅ ꯑꯣꯏꯔꯝꯒꯅꯤꯅ ꯃꯥꯅ ꯐꯣꯡꯗꯣꯛꯄ꯫ ꯑꯗꯨꯅꯔꯥ ꯀꯥꯏꯅꯒ ꯍꯪꯕ, ꯀꯔꯤꯒꯤꯅꯣ ꯇꯧꯗ꯭ꯔꯤꯁꯤ ꯀꯥꯏꯅ, ꯃꯊꯧ ꯄꯥꯡꯗ꯭ꯔꯕ꯭ꯔꯥ, ꯊꯧꯅꯥ ꯂꯩꯇ꯭ꯔꯕ꯭ꯔꯥ ꯀꯥꯏ ꯍꯥꯏꯕꯒꯤ ꯐꯣꯡꯗꯣꯛꯄ ꯑꯗꯨꯝꯕ ꯌꯥꯝ ꯐꯖꯕ ꯀꯥꯔꯇꯨꯟꯅꯦꯅ ꯊꯝꯖꯒꯦ꯫ ꯃꯊꯪꯗ ꯂꯩꯔꯤꯕꯁꯤꯅ ꯑꯩꯈꯣꯏ ꯄꯣꯛꯅꯐꯝꯒꯤ ꯕꯥꯂꯣꯍꯦ ꯍꯥꯏꯕꯗꯨꯅꯤ꯫ ꯕꯥꯂꯣꯍꯦꯁꯤꯗ ꯑꯩꯈꯣꯏ MLA ꯃꯤꯅꯤꯁꯇꯔꯅꯤ, ꯀꯨꯊꯤ ꯌꯦꯡꯕ ꯂꯥꯛꯄꯅꯤ꯫ ꯑꯗ ꯀꯨꯊꯤ ꯌꯦꯡꯕ ꯄꯥꯟꯖꯤꯁꯤꯅ ꯍꯥꯏꯔꯦ, "ꯌꯦꯛꯅꯕꯅ ꯂꯥꯟꯗꯥꯔꯛꯄꯗ ꯈꯨꯠ ꯍꯟꯕ ꯉꯝꯗꯕ ꯑꯐꯥ ꯑꯄꯨꯟꯅꯕ ꯂꯩ, ꯃꯥꯏꯀꯩ ꯃꯔꯤꯗꯒꯤ ꯆꯩ ꯊꯥꯡꯕ ꯄꯤ" ꯍꯥꯏꯅ ꯍꯧꯖꯤꯛ ꯑꯩꯈꯣꯏ ꯃꯌꯥꯝ ꯑꯃ ꯂꯥꯎꯈꯤꯕ ꯈꯣꯠꯈꯤꯕ ꯂꯩꯕꯥꯛꯀꯤ ꯅꯤꯡꯊꯧꯁꯦ ꯀꯅꯥꯅꯣ? ꯑꯩꯈꯣꯏꯅ ꯄꯟꯗ꯭ꯔꯒꯁꯨ ꯄꯜꯂꯨꯔꯒ ꯑꯃꯨꯛ ꯁꯥꯎꯅꯔꯛꯀꯅꯤ꯫ ꯑꯗꯨꯅ ꯃꯌꯥꯝ ꯈꯪꯅꯔꯗꯨꯅꯤ꯫ ꯑꯗꯨꯅ ꯃꯥꯁꯦ ꯀꯨꯊꯤ ꯌꯦꯡꯕ ꯂꯥꯛꯄꯒꯤ ꯁꯤꯟꯅꯤ꯫ ꯁꯤꯟ ꯑꯃꯁꯤꯗ ꯉꯁꯥꯏꯒꯤ ꯄꯥꯟꯖꯤꯁꯤꯅ ꯍꯥꯏꯕꯅꯤ꯫ ꯌꯦꯛꯅꯕꯅ ꯂꯥꯟꯗꯥꯔꯛꯄꯗ ꯈꯨꯠ ꯍꯟꯕ ꯉꯝꯗꯕ ꯑꯐꯥ ꯑꯄꯨꯟꯅꯕ ꯂꯩ, ꯃꯥꯏꯀꯩ ꯃꯔꯤꯗꯒꯤ ꯆꯩ ꯊꯥꯡꯕ ꯄꯤ ꯍꯥꯏꯗꯅ ꯃꯌꯥꯝ ꯃꯃꯥꯡꯗ ꯊꯣꯛꯈ꯭ꯔꯕꯅꯤ꯫ ꯁꯤꯗ ꯀꯥ ꯍꯦꯟꯅ ꯑꯩꯈꯣꯏꯅ ꯏꯂꯥꯕꯣꯔꯦꯠ ꯇꯧꯗ꯭ꯔꯒꯁꯨ ꯀꯔꯤꯅꯣ ꯍꯥꯏꯕ ꯄꯤꯔꯤꯁꯤ ꯃꯌꯥꯝ ꯈꯪꯉꯝꯃꯅꯤ, ꯑꯩꯅ ꯍꯥꯟꯅ ꯀꯟꯅ ꯍꯥꯏꯔꯨꯗ꯭ꯔꯒꯁꯨ꯫ ꯑꯗꯨ ꯋꯥꯐꯝꯗꯨꯅꯤ꯫ ꯃꯊꯪꯗ ꯂꯩꯁꯤꯅ ꯑꯩꯈꯣꯏ ꯍꯨꯌꯦꯟ ꯂꯥꯟꯄꯥꯎꯒꯤ "ꯑꯁ ꯂꯣꯏꯔꯦ" ꯍꯥꯏꯕꯗꯨꯅꯤ꯫ ꯁꯤꯗꯩꯁꯤꯗ ꯋꯥꯔꯤ ꯅꯤꯡꯊꯧ ꯑꯩꯈꯣꯏꯒꯤ MLA ꯃꯟꯇ꯭ꯔꯤꯁꯤꯅ ꯍꯥꯏꯕꯅꯤ, ꯑꯩꯈꯣꯏ ꯇꯨꯄꯤ ꯎꯞꯄꯕ, ꯀꯨꯔꯇꯥ ꯄꯥꯏꯖꯃꯥ ꯁꯦꯠꯂꯕ, ꯑꯗꯨꯗꯤ ꯂꯝꯗꯝ ꯑꯁꯤ ꯌꯥꯝ ꯅꯨꯡꯉꯥꯏꯔꯦ ꯍꯥꯏ꯫ ꯑꯗꯨꯗ ꯄ꯭ꯔꯖꯥꯁꯤꯡꯁꯤꯅ ꯂꯥꯎꯔꯦ, "ꯈꯔꯒ ꯍꯦꯟꯅ ꯅꯨꯡꯉꯥꯏꯕꯤꯌꯨ ꯁꯥꯔ, ꯅꯨꯡꯉꯥꯏꯍꯟꯕꯤꯌꯨ ꯁꯥꯔ"ꯅ꯫ ꯃꯅꯤꯄꯨꯔꯁꯤ ꯀꯃꯥꯏꯅ ꯇꯧꯔꯤꯒꯦ? ꯍꯧꯈꯤꯕ ꯃꯦ ꯊꯥꯗꯒꯤ ꯍꯣꯏ ꯇꯞꯅ ꯇꯞꯅ ꯁꯥꯟꯇꯤ ꯍꯟꯖꯤꯜꯂꯛꯄ, ꯉꯁꯤ ꯄꯨꯡ 10 ꯐꯥꯎꯕ ꯑꯩꯈꯣꯏ ꯀꯥꯔꯐ꯭ꯌꯨ ꯀꯣꯝꯊꯣꯛꯄ ꯃꯌꯥꯝ ꯎꯔꯦ꯫ ꯑꯗꯨ ꯍꯥꯟꯅꯒꯤ ꯐꯤꯕꯝꯗ ꯂꯥꯛꯄ ꯑꯗꯨꯗꯤ ꯂꯥꯛꯇ꯭ꯔꯤ, ꯑꯗꯨꯕꯨ ꯇꯞꯅ ꯇꯞꯅ ꯐꯒꯠꯂꯛꯏ꯫ ꯑꯗꯨꯅ ꯂꯩꯕꯥꯛꯁꯦ ꯌꯥꯝ ꯅꯨꯡꯉꯥꯏꯔꯦꯅ ꯃꯥ ꯂꯤꯗꯔꯁꯤꯅ ꯂꯥꯎꯕꯅꯤ꯫ ꯑꯗꯨꯒ "ꯈꯔꯒ ꯍꯦꯟꯅ ꯅꯨꯡꯉꯥꯏꯍꯟꯕꯤꯌꯨ ꯁꯥꯔ" ꯑꯅ ꯍꯥꯏꯔꯛꯄꯅꯤ ꯄ꯭ꯔꯖꯥꯁꯤꯡꯅ꯫ ꯅꯨꯡꯉꯥꯏꯍꯟꯕꯤꯌꯨ ꯁꯤ ꯑꯇꯣꯞꯄ ꯃꯤꯅꯤꯡꯗ ꯄꯨꯊꯣꯛꯑꯀꯥꯟꯗꯅꯤ, ꯁꯤꯅꯣꯅꯤꯝ ꯅꯠꯇꯕ꯫ ꯑꯗꯨꯅ ꯁ꯭ꯋꯥꯏꯁꯤꯗ ꯑꯁꯤꯒꯨꯝꯕ ꯄ꯭ꯔꯖꯥꯁꯤꯡꯅ ꯋꯥꯔꯤꯕ ꯃꯌꯥꯝꯁꯦ ꯁꯤ ꯂꯩꯔꯦ ꯍꯥꯏꯕꯗꯨ ꯎꯠꯄ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯏꯆꯦꯜ ꯑꯦꯛꯁꯄ꯭ꯔꯦꯁꯀꯤ "ꯅꯩꯔꯦꯍꯦ" ꯍꯥꯏꯕꯗꯨꯅꯤ꯫ "ꯅꯩꯔꯦ" ꯍꯥꯏꯕꯁꯤꯗ ꯌꯦꯡꯕꯤꯌꯨ, ꯃꯣꯏ ꯑꯅꯤ ꯋꯥꯔꯤ ꯁꯥꯟꯅꯕꯅꯤ꯫ ꯑꯩꯈꯣꯏ ꯏꯆꯦꯜ ꯑꯦꯛꯁꯄ꯭ꯔꯦꯁꯀꯤ "ꯍꯌꯦꯡꯅ ꯀꯔꯤ ꯑꯃꯨꯛ ꯍꯥꯏꯒꯗꯣꯏꯅꯣ ꯈꯪꯗ꯭ꯔꯦꯗ ꯂꯩꯕꯥꯛꯁꯦꯅ" ꯅꯣꯡꯃꯅ ꯑꯃ ꯍꯥꯏꯕ, ꯅꯣꯡꯃꯅ ꯑꯃ ꯍꯥꯏꯕ, ꯑꯗ ꯑꯃꯅ ꯍꯥꯏꯔꯦ, ꯑꯃꯅ ꯐꯔ ꯐꯒꯗ꯭ꯔꯥ ꯍꯥꯏꯔꯒ ꯍꯦꯟꯅ ꯁꯥꯊꯤꯔꯝꯃꯤ꯫ ꯑꯗꯣ ꯑꯥꯔꯊꯁꯦ ꯁꯤꯅ ꯍꯦꯟꯅ ꯐꯒꯗ꯭ꯔꯥ? ꯂꯩꯕꯥꯛꯁꯦ ꯍꯥꯟꯅꯗꯒꯤ ꯃꯀꯣꯛꯁꯤ ꯁꯤꯅ ꯁꯤꯟꯕ, ꯃꯌꯥꯝ ꯄ꯭ꯔꯖꯥꯁꯤꯅ ꯈꯟꯕ, ꯄꯥꯔꯇꯤ ꯁꯤꯟꯕ, ꯑꯗꯨ ꯃꯗꯨꯅ ꯃꯣꯏꯅ ꯐꯠꯂꯝꯗ꯭ꯔꯦ ꯍꯥꯏꯕꯒꯤ ꯃꯦꯁꯦꯖꯅꯤ ꯃꯥꯅ ꯄꯤꯔꯤꯁꯤ꯫ ꯑꯩꯈꯣꯏꯅ ꯁꯨꯝ ꯈꯟꯖꯕꯗ ꯂꯥꯜꯂꯝꯕꯁꯨ ꯌꯥꯏ꯫ ꯑꯗꯨꯅ ꯁ꯭ꯋꯥꯏꯁꯤꯗ ꯑꯩꯈꯣꯏꯒꯤ ꯑꯆꯧꯕ ꯑꯐꯕ ꯂꯤꯗꯔ ꯑꯃ ꯗꯔꯀꯥꯔ ꯑꯣꯏꯔꯛꯄꯒꯤ ꯋꯥꯐꯝ ꯂꯩ꯫ ꯂꯤꯗꯔꯁꯤ ꯍꯟꯗꯛ ꯑꯩꯈꯣꯏꯒꯤ ꯈꯨꯠ ꯊꯣꯛꯄ ꯉꯝꯗꯕ, ꯃꯃꯥꯡꯗ ꯍꯥꯏꯈꯤꯕ ꯂꯩ, ꯃꯌꯥꯝ ꯈꯪꯉꯣ, 355 ꯆꯂꯥꯏꯕ꯭ꯔꯥ ꯆꯂꯥꯏꯗꯕ꯭ꯔꯥ ꯑꯗꯨ ꯈꯪꯉꯣ꯫ ꯑꯗꯨ RTI ꯇꯧꯕ ꯃꯇꯝꯗ ꯆꯂꯥꯏꯗꯦꯅ ꯍꯥꯏ ꯐꯣꯡꯕꯒꯤ ꯋꯥꯐꯝꯁꯨ ꯂꯩꯔꯦ꯫ ꯑꯗꯨꯅ ꯄꯨꯔꯥ ꯀꯟꯐ꯭ꯌꯨꯖꯟ ꯑꯃꯗꯅꯤ ꯑꯩꯈꯣꯏ ꯃꯅꯤꯄꯨꯔꯗ ꯍꯧꯖꯤꯛ ꯂꯩꯔꯤꯕꯁꯦ꯫ ꯑꯗꯨꯅ ꯁ꯭ꯋꯥꯏꯁꯤꯗꯅꯤ ꯀꯔꯤꯅꯣ ꯇꯧꯗꯣꯏꯁꯦ, ꯉꯁꯤꯅ ꯑꯃ ꯍꯥꯏ, ꯍꯌꯦꯡꯅ ꯑꯃ ꯍꯥꯏꯗꯅ ꯑꯗꯨꯒꯤ ꯐꯤꯕꯝꯅꯤ꯫ ꯃꯊꯪꯗ ꯂꯩꯁꯤꯅ ꯑꯩꯈꯣꯏ ꯅꯍꯥꯔꯣꯜ ꯊꯧꯗꯥꯡꯒꯤ "ꯍꯋꯥꯗꯣ ꯂꯩꯔꯥꯡꯗꯣ" ꯍꯥꯏꯕꯗꯨꯅꯤ꯫ ꯁꯤꯗ ꯗꯥꯛꯇꯔ ꯌꯦꯡꯕ ꯂꯥꯛꯄꯅꯤ ꯅꯨꯄꯤꯁꯤꯅ꯫ ꯑꯗꯨꯗ ꯃꯥꯏ ꯅꯨꯄꯥꯁꯤꯅ, ꯅꯨꯄꯥ ꯑꯩꯈꯣꯏꯒꯤ ꯑꯉꯥꯡꯁꯤꯡꯅ ꯌꯨ ꯊꯛꯇꯅꯕ ꯀꯔꯤ ꯇꯧꯒꯗꯒꯦꯅ ꯍꯪꯕ ꯂꯥꯛꯄꯅꯤ꯫ "ꯑꯉꯥꯡꯁꯤꯡꯅ ꯌꯨ ꯊꯛꯇꯅꯕ ꯀꯔꯤ ꯇꯧꯅꯤ ꯗꯥꯛꯇꯔꯅ?" ꯗꯥꯛꯇꯔꯅ ꯈꯨꯝꯃꯦ, "ꯑꯣ, ꯃꯄꯥꯅ ꯑꯉꯥꯡꯒꯤ ꯃꯃꯥꯡꯗ ꯌꯨ ꯊꯛꯄꯗꯅꯦ ꯌꯥꯝ ꯁꯨꯒꯠꯂꯒ ꯊꯛꯄꯤꯌꯨ ꯍꯥꯏꯌꯣꯅ"꯫ ꯑꯩꯈꯣꯏꯒꯤ ꯌꯥꯝ ꯁꯨꯒꯠꯂꯗꯤ ꯈꯥꯕ ꯍꯥꯎꯇꯕ ꯃꯥꯜꯂꯦꯅ ꯅꯣꯛꯅꯤꯡꯕꯁꯨ ꯌꯥꯎꯕ꯫ ꯑꯉꯥꯡꯁꯤ ꯑꯗꯨꯝ ꯃꯥꯒꯤ ꯃꯃꯥꯡꯗ ꯇꯧꯔꯒꯗꯤ ꯏꯔꯥꯏ ꯂꯥꯏꯅ ꯑꯗꯨꯝ ꯀꯣꯄꯤ ꯇꯧꯕ, ꯑꯗꯨꯝ ꯑꯩꯈꯣꯏꯅ ꯉꯥꯡꯉꯤꯕ ꯑꯉꯥꯡꯁꯤꯡꯅ ꯇꯝꯃꯤꯁꯦ ꯃꯃꯥ ꯃꯄꯥꯒꯤ ꯅꯦꯆꯔ ꯑꯗꯨꯝ ꯂꯧꯕꯗꯨꯅꯤ꯫ ꯃꯃꯥ ꯃꯄꯥꯁꯤꯡꯅ ꯃꯆꯥꯁꯤꯡ ꯃꯥꯡꯗ ꯌꯨ ꯊꯛꯄ ꯇꯧꯕ ꯈꯣꯠꯄ ꯑꯗꯨꯝ ꯑꯗꯨꯒꯤ ꯂꯥꯏꯟꯗ ꯑꯗꯨꯝ ꯆꯠꯄꯅꯤ꯫ ꯆꯥꯎꯈꯠꯂꯕꯅꯤ ꯍꯥꯏꯗꯅ ꯑꯩꯈꯣꯏ ꯇꯧꯕ ꯃꯌꯥꯝꯁꯨ ꯌꯥꯎꯏ꯫ ꯑꯗꯨꯕꯨ ꯑꯩꯈꯣꯏꯒ ꯃꯥꯟꯅꯗꯕ ꯆꯥꯎꯈꯠꯂꯕ ꯂꯩꯕꯥꯛ ꯑꯃꯦꯔꯤꯀꯥꯒ ꯑꯩꯈꯣꯏꯒ ꯆꯥꯡꯗꯝꯅꯕꯗꯤ ꯌꯥꯔꯣꯏ꯫ ꯑꯩꯈꯣꯏꯒꯤ ꯑꯣꯏꯕ ꯆꯠꯅ ꯀꯥꯡꯂꯣꯟ, ꯑꯩꯈꯣꯏ ꯆꯠꯅꯕꯤ ꯍꯣꯝꯗ ꯂꯣꯟꯆꯠ ꯍꯥꯏꯕ ꯑꯃꯁꯨ ꯂꯩꯔꯤ꯫ ꯃꯗꯨ ꯍꯦꯛꯇ ꯋꯦꯁꯇꯔꯅꯥꯏꯁ ꯇꯧꯕ, ꯋꯦꯁꯇꯔꯟꯒꯤ ꯇꯥꯏꯞꯇ ꯆꯠꯄꯁꯨ ꯌꯥꯔꯣꯏ꯫ ꯑꯗꯨꯅ ꯑꯩꯈꯣꯏꯅ ꯋꯦꯁꯇꯔꯟ ꯃꯇꯧ ꯐꯅ ꯌꯥꯝ ꯇꯧꯔꯝꯕꯁꯨ ꯑꯩꯈꯣꯏ ꯋꯦꯁꯇꯔꯟ ꯑꯣꯏꯕ ꯌꯥꯔꯣꯏꯗꯕꯅꯤ꯫ ꯑꯩꯈꯣꯏ ꯃꯩꯇꯩ ꯑꯃ ꯑꯣꯏꯅ, ꯃꯅꯤꯄꯨꯔꯤ ꯑꯃ ꯑꯣꯏꯅ ꯑꯗꯨ ꯂꯩꯒꯗꯕꯅꯤꯅ ꯁꯨꯝꯕꯒꯤ ꯆꯠꯅꯕꯤ ꯂꯩꯕ ꯍꯧꯖꯤꯛꯁꯤ ꯑꯗꯨꯝ ꯃꯆꯥ ꯃꯄꯥ ꯄꯨꯟꯅ ꯊꯛꯃꯤꯟꯅꯕ ꯈꯣꯠꯃꯤꯟꯅꯕ ꯃꯌꯥꯝꯅ ꯆꯦꯟꯖꯦꯁ ꯃꯌꯥꯝ ꯑꯃ ꯍꯧꯖꯤꯛ ꯑꯣꯏꯕ ꯂꯥꯛꯏ꯫ ꯃꯦꯡꯒꯧꯗꯒꯤ ꯊꯥꯒꯧꯗꯒꯤ ꯏꯇꯩꯗ ꯏꯕꯥꯏ ꯀꯧꯁꯟꯕꯒꯨꯝꯕ ꯃꯌꯥꯝ ꯑꯃ, ꯑꯗꯒꯤ ꯁꯨꯝꯕ ꯃꯌꯥꯝ ꯑꯃꯁꯨ ꯂꯩꯔꯤ꯫ ꯑꯗꯨꯅ ꯅꯩꯅꯕꯗ ꯂꯣꯏꯕ ꯌꯥꯔꯣꯏ꯫ ꯑꯗꯨꯅ ꯁꯤ ꯃꯇꯧ ꯇꯝꯕ ꯍꯥꯏꯁꯦ, ꯑꯗꯨꯅ ꯑꯉꯥꯡꯁꯤꯡꯗ ꯐꯥꯒꯤ ꯑꯣꯏꯅ ꯍꯥꯏꯅꯤ, ꯊꯛꯄꯗꯨꯗ ꯑꯉꯥꯡ ꯃꯥꯡ ꯊꯛꯑꯗꯤ ꯁꯨꯒꯠꯂ ꯊꯛꯑꯣꯅ꯫ ꯁꯨꯒꯠꯂ ꯊꯛꯑꯗꯤ, "ꯑꯣ, ꯃꯁꯤ ꯍꯥꯎꯇꯕ ꯄꯣꯠ ꯑꯣꯏꯕꯣꯏꯔꯦ" ꯈꯟꯅꯕꯅꯦꯅ ꯁꯨꯝ ꯅꯣꯛꯍꯟꯁꯨ ꯅꯣꯛꯍꯟꯅꯤꯡꯕ, ꯑꯗꯨꯒ ꯃꯔꯨ ꯑꯣꯏꯅ ꯇꯧꯒꯅꯨ ꯍꯥꯏꯕꯅꯤ, ꯇꯧꯗꯅꯕꯒꯤ ꯑꯗꯨꯝ ꯃꯦꯁꯦꯖ ꯄꯤꯕꯅꯦ ꯊꯝꯖꯒꯦ꯫ ꯃꯊꯪꯗ ꯂꯩꯁꯤꯅ ꯑꯩꯈꯣꯏ ꯄꯤꯄꯜꯁ ꯀ꯭ꯔꯣꯅꯤꯀꯜꯒꯤꯅꯤ꯫ ꯄꯤꯄꯜꯁ ꯀ꯭ꯔꯣꯅꯤꯀꯜꯒꯤ ꯁꯦꯇꯔꯗꯦ ꯁꯇꯥꯌꯔꯅ ꯁꯤꯗ ꯐꯥꯏꯜ ꯃꯌꯥꯝ ꯑꯃ ꯇꯥꯔ ꯂꯩꯔꯦ꯫ ꯃꯥꯒꯤ ꯄ꯭ꯔꯥꯏꯚꯦꯠ ꯑꯩꯈꯣꯏꯒꯤ ꯄꯤꯌꯣꯟꯁꯤꯅ ꯄꯨꯁꯤꯜꯂꯦ, ꯑꯃꯁꯤꯅ ꯇꯨꯝꯃ ꯂꯩꯔꯦ꯫ ꯑꯗꯨ ꯃꯥ ꯍꯥꯏꯅ ꯍꯥꯏꯔꯦ, "He is really prone to work from home." ꯃꯁꯤ ꯌꯨꯝꯗꯒꯤ ꯊꯕꯛ ꯇꯧꯅꯤꯡꯕ, ꯋꯥꯔꯛ ꯐ꯭ꯔꯣꯝ ꯍꯣꯝ ꯇꯧꯅꯤꯡꯕ ꯃꯤꯅꯤ꯫ ꯑꯗꯨꯒ ꯑꯩꯅ ꯚꯦꯛꯁꯤꯟ, ꯑꯗꯨꯒ ꯚꯦꯀꯦꯁꯟ ꯗ꯭ꯌꯨꯇꯤꯁꯤꯅ ꯄꯣꯊꯥꯔꯒꯁꯨ ꯂꯩꯕ, ꯊꯕꯛ ꯇꯧꯒꯅꯤ ꯍꯥꯏꯗꯅ ꯇꯧꯔꯒ ꯌꯨꯝꯗ, "He is really prone to work from home." ꯑꯗꯨꯗꯒꯤ ꯍꯦꯛꯇ ꯌꯨꯝꯗꯒꯤ ꯊꯕꯛ ꯁꯨꯔꯒꯦꯅ, ꯑꯗꯨꯒ ꯆꯧꯀ꯭ꯔꯤꯁꯤꯗ ꯃꯥ ꯎꯏꯔꯒ ꯖꯁ ꯚꯦꯀꯦꯁꯟꯒꯤ ꯗ꯭ꯌꯨꯇꯤ ꯑꯃ ꯇꯧꯕꯩ ꯇꯥꯏꯞꯇ ꯄꯣꯊꯥꯔꯒ ꯂꯩꯕ ꯃꯑꯣꯡꯗ ꯇꯧꯕꯗꯨꯅꯤ꯫ ꯑꯗꯨꯅ ꯁꯤꯒꯨꯝꯕ ꯃꯌꯥꯝꯁꯨ ꯑꯩꯈꯣꯏ ꯊꯣꯛꯇꯕ ꯅꯠꯇꯦ, ꯊꯣꯛꯏ꯫ ꯁꯣꯁꯥꯏꯇꯤꯗ ꯁꯤꯒꯨꯝꯕ ꯃꯌꯥꯝꯁꯨ ꯊꯣꯛꯏ ꯍꯥꯏꯗꯅ ꯉꯁꯥꯏꯒꯤ ꯀꯥꯔꯇꯨꯅꯤꯁꯁꯤꯅ ꯃꯦꯁꯦꯖ ꯄꯤꯕ ꯌꯥꯝ ꯐꯖꯕ, ꯁꯤꯁꯨ ꯋꯥꯍꯟꯊꯣꯛ ꯂꯩꯕ ꯀꯥꯔꯇꯨꯟꯅꯦꯅ ꯊꯝꯖꯒꯦ꯫ ꯑꯗꯨꯅ ꯉꯁꯤꯒꯤꯗꯤ ꯑꯗꯨꯝꯕ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡ ꯑꯃꯨꯛ ꯍꯟꯅ ꯈꯨꯔꯨꯝꯖꯕ ꯂꯣꯏꯅꯅ ꯀꯥꯏꯅꯅꯕ ꯌꯥꯊꯪ ꯅꯤꯖꯔꯤ꯫ ꯄꯤꯅꯕꯤꯁꯤ꯫ ꯑꯗꯣꯝ ꯒꯥꯔꯤ ꯃꯆꯥ ꯗꯔꯀꯥꯔ ꯑꯣꯏꯕꯤꯕ꯭ꯔꯥ? ꯁꯨꯞꯅꯒꯤ ꯃꯤꯅꯤꯠ 30ꯒꯤ ꯃꯅꯨꯡꯗ ꯗꯣꯀꯨꯃꯦꯟ ꯏꯆꯪ ꯆꯪꯗꯅ ꯚꯦꯁꯄꯥ ꯑꯃꯗꯤ ꯑꯦꯄ꯭ꯔꯤꯂꯤꯌꯥꯒꯤ ꯑꯄꯥꯝꯕ ꯃꯣꯗꯦꯜꯁꯤꯡ ꯁꯨꯞꯅꯇꯒꯤ ꯂꯨꯄꯥ 10,000 ꯈꯛꯇꯪ ꯄꯨꯊꯣꯛꯄꯤꯗꯨꯅ ꯂꯣꯟ ꯑꯣꯏꯅ ꯂꯧꯕ ꯌꯥꯕꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯔꯛꯎ 9089895330 ꯑꯃꯗꯤ 9615823252꯫ ꯇꯨꯂꯁꯤ ꯃꯣꯇꯣꯔꯁ ꯄ꯭ꯔꯥꯏꯚꯦꯠ ꯂꯤꯃꯤꯇꯦꯗ, ꯊꯥꯡꯃꯩꯕꯟ ꯑꯃꯗꯤ ꯁꯉꯥꯏꯄ꯭ꯔꯧ꯫ ꯈꯨꯗꯣꯡꯆꯥꯕ ꯑꯁꯤ ꯃꯥꯡꯍꯟꯕꯤꯒꯅꯨ, ꯉꯁꯤꯃꯛ ꯀꯟꯇꯦꯛ ꯇꯧꯕꯤꯔꯛꯎ꯫ Terms and condition apply.